Good evening, sister. ꯁꯤꯁꯇꯔꯒꯤ ꯍꯥꯏꯐꯦꯠ ꯑꯍꯥꯟꯕꯗ ꯏꯟꯇ꯭ꯔꯣ ꯇꯧꯕꯤꯌꯨꯅꯦ꯫ ꯑꯩꯒꯤ ꯃꯤꯡ ꯑꯅꯨ ꯂꯩꯍꯥꯎ, ꯑꯩ ꯁꯤ ꯌꯦꯛꯅꯕꯤꯁꯦ ꯑꯩ ꯄꯨꯊꯣꯛꯆꯕꯅꯦ꯫ ꯑꯗꯣ ꯁꯤꯒꯤ ꯄꯨꯊꯣꯛꯄꯁꯤꯗꯅꯦ, ꯍꯥꯏꯗꯤ ꯑꯋꯥꯕ ꯅꯨꯡꯉꯥꯏ ꯈꯤꯇꯪ ꯃꯤꯌꯥꯝꯗ ꯄꯥꯎꯗꯝꯕꯤꯌꯨꯅꯦ꯫ ꯌꯥꯝꯗꯤ ꯋꯥꯏ ꯁꯤ, ꯍꯥꯏꯗꯤ ꯅꯝꯕ ꯍꯧꯔꯛꯄꯗꯩ ꯍꯧꯔꯒꯀꯣ ꯑꯗꯨꯝ ꯋꯥꯏ꯫ ꯑꯗꯣ ꯋꯥꯕ ꯍꯥꯏꯁꯦ ꯑꯩꯈꯣꯏꯒꯤ ꯇꯤꯝꯁꯦ ꯌꯥꯝꯅ ꯀꯩꯅꯣ ꯍꯥꯏꯇꯥꯔꯦ, ꯗꯦꯗꯤꯀꯦꯁꯟꯁꯦ ꯌꯥꯝ ꯋꯥꯡꯉꯦ ꯑꯩꯈꯣꯏ ꯇꯤꯝꯁꯤꯒꯤ꯫ ꯍꯥꯏꯗꯤ ꯃꯣꯏꯒꯤ ꯌꯦꯛꯅꯕꯤ ꯇꯤꯝ ꯑꯅ ꯂꯩꯌꯦꯕꯀꯣ ꯑꯩꯈꯣꯏꯁꯦ, ꯍꯥꯏꯗꯤ ꯑꯥꯔꯇꯤꯁ ꯈꯨꯗꯤꯡꯃꯛꯁꯨ ꯂꯣꯏ ꯇꯤꯝꯁꯤꯗ ꯌꯥꯎꯁꯜꯂꯤꯅꯤꯀꯣ꯫ ꯑꯗꯨꯗꯨꯒ ꯁꯨꯃꯥꯏꯅ ꯌꯥꯝ ꯅꯨꯡꯉꯥꯏꯅꯗꯤ ꯑꯗꯨꯃꯥꯏꯅ ꯑꯣꯏꯅ ꯅꯝꯈꯤꯕꯒꯤ ꯑꯋꯥꯕꯗꯣ ꯑꯗꯨ ꯈꯪꯈꯤꯗꯕ ꯍꯥꯏꯇꯥꯔꯦ꯫ ꯑꯗꯨꯃꯥꯏꯅ, ꯑꯗꯨꯒ ꯁꯤꯒꯤ ꯅꯍꯥꯟꯗꯒꯤ ꯋꯥꯔꯛꯄ ꯃꯌꯥꯝꯁꯦ ꯉꯁꯤꯒꯤ ꯐꯤꯂꯝꯁꯦ ꯌꯦꯡꯉꯀꯥꯟꯗ ꯂꯣꯏ ꯀꯥꯎꯔꯦ꯫ ꯑꯗꯣ ꯑꯥꯔꯇꯤꯁꯁꯤꯡꯅ ꯄꯤꯕꯤꯔꯤꯕ ꯄꯥꯔꯐꯣꯔꯃꯦꯟꯁꯁꯦ, ꯍꯥꯏꯗꯤ ꯑꯗꯨꯝ ꯄꯦꯟꯕꯤꯔꯕ꯭ꯔꯥ, ꯀꯃꯥꯏꯅ ꯇꯧꯋꯦ? ꯑꯩ ꯄꯦꯜꯂꯦ꯫ ꯍꯣꯏ꯫ ꯍꯥꯏꯗꯤ ꯁꯦꯅꯤꯌꯔ ꯑꯥꯔꯇꯤꯁꯁꯨ ꯌꯥꯎꯕꯤꯔꯦꯀꯣ꯫ ꯍꯣꯏ꯫ ꯑꯗꯨꯝ ꯍꯣꯏ, ꯃꯣꯏꯅ ꯇꯧꯊꯣꯔꯛꯄ, ꯍꯥꯏꯗꯤ ꯑꯗꯨꯝ ꯃꯤ ꯃꯌꯥꯝꯁꯨ ꯇꯤꯜꯂꯦ ꯉꯁꯤꯁꯦ, ꯃꯤ ꯃꯌꯥꯝ ꯌꯦꯡꯕ ꯂꯥꯛꯄꯤꯔꯦꯗꯅ, ꯑꯗꯣ ꯃꯣꯏꯅꯁꯨ ꯑꯗꯨꯝ ꯍꯥꯏꯗꯤ ꯅꯨꯡꯉꯥꯏꯅ ꯊꯝꯕꯤꯔꯝꯃꯦꯕꯀꯣ꯫ ꯍꯣꯏ, ꯍꯣꯏ꯫ ꯑꯗꯣ ꯉꯁꯤ ꯍꯥꯏꯗꯤ ꯌꯦꯡꯕ ꯂꯥꯛꯄ ꯃꯤ ꯃꯌꯥꯝꯁꯦ ꯎꯕꯗ ꯍꯥꯏꯗꯤ ꯊꯃꯣꯏꯗ ꯀꯩ ꯐꯥꯎꯕꯤꯒꯦ? ꯑꯁ, ꯌꯥꯝ ꯊꯤ ꯅꯨꯡꯉꯥꯏꯌꯦ꯫ ꯍꯥꯏꯗꯤ ꯏꯁꯥꯁꯦ ꯄꯥꯁꯨ ꯄꯥꯈꯠꯂꯦꯕꯀꯣ, ꯑꯍꯥꯟꯕꯁꯨ ꯑꯣꯏꯕꯒꯤ, ꯑꯗꯩ ꯁꯨꯃꯥꯏꯅ ꯊꯣꯛꯂꯛꯑꯒ ꯁ꯭ꯇꯦꯖꯇꯒ ꯊꯣꯛꯄ ꯈꯣꯠꯄꯁꯨ ꯀꯥꯏꯅ ꯇꯧꯗꯕꯅꯤꯅꯀꯣ, ꯏꯁꯥꯁꯦ ꯄꯥꯗꯤ ꯄꯥꯈꯠꯂꯦ꯫ ꯑꯗꯣ ꯃꯌꯥꯝꯅ ꯅꯨꯡꯉꯥꯏ ꯅꯨꯡꯉꯥꯏ ꯀꯥꯏꯅ ꯊꯣꯛꯂꯛꯄꯗꯒ ꯍꯥꯏꯔꯛꯄ ꯑꯗꯨꯗꯣ, ꯑꯗꯨ ꯇꯥꯔꯀꯥꯟꯗ ꯅꯍꯥꯟꯗꯒꯤ ꯋꯥꯈꯤꯕ ꯑꯩꯈꯣꯏ ꯁꯤꯁꯦ ꯅꯝꯃꯀꯥꯟꯗ ꯁꯨꯃꯥꯏꯅ ꯑꯣꯏꯔꯛꯀꯗ꯭ꯔꯥ ꯀꯥꯏꯅ ꯈꯜꯂ ꯋꯥꯈꯜꯗ ꯈꯔ ꯆꯤꯡꯅꯕ ꯑꯃꯗꯤ ꯂꯩꯗꯅ, ꯎꯠꯇ꯭ꯔꯤꯕꯅꯤꯅ꯫ ꯑꯗꯣ ꯃꯌꯥꯝꯅ ꯎꯠꯂꯀꯥꯟꯗ ꯁꯨꯃꯥꯏꯅ ꯍꯥꯏꯕꯤꯔꯛꯄꯁꯦ ꯌꯥꯝ ꯅꯨꯡꯉꯥꯏ ꯐꯥꯎꯋꯦ꯫ ꯋꯥꯔꯤꯗꯒꯤ ꯐꯤꯂꯝ ꯑꯣꯟꯊꯣꯛꯄꯒꯅꯦ, ꯐꯤꯂꯝ, ꯍꯥꯏꯗꯤ ꯐꯤꯂꯝ ꯑꯁꯦꯡꯕ ꯐꯤꯂꯝ ꯑꯣꯏꯅ ꯇꯧꯕꯁꯤꯒꯅꯦ, ꯑꯅꯤꯁꯦ ꯈꯤꯇꯪ ꯈꯦꯠꯅꯕ ꯍꯥꯏꯕꯤꯌꯨꯅꯦ꯫ ꯑꯁꯦꯡꯕ ꯍꯥꯏꯁꯦ ꯈꯤꯇꯪꯗꯤ ꯂꯨꯏꯀꯣ, ꯍꯥꯏꯗꯤ ꯋꯥꯔꯤꯗꯒꯤ, ꯋꯥꯔꯤꯗ ꯇꯥꯈꯤꯕꯁꯤꯗꯤ ꯏꯃꯥꯖꯤꯟ ꯇꯧꯕ ꯍꯥꯏꯁꯦ ꯃꯤ ꯈꯨꯗꯤꯡꯃꯛꯀꯤ ꯏꯃꯥꯖꯤꯅꯦꯁꯟ ꯃꯥꯟꯅꯔꯣꯏꯕꯀꯣ꯫ ꯑꯩꯅ ꯇꯧꯕꯗꯨꯒ ꯃꯤ ꯑꯃꯗꯨꯅ ꯇꯥꯔ ꯇꯧꯕꯗꯨꯒ ꯁꯤ ꯃꯥꯟꯅꯔꯣꯏꯗꯣꯏꯅꯦꯕꯀꯣ꯫ ꯑꯗꯨꯅ ꯑꯩꯅ ꯍꯧꯖꯤꯛ ꯁꯤꯗ ꯄꯨꯊꯣꯛꯆꯔꯛꯏꯁꯤꯅ ꯑꯩꯅ ꯇꯧꯖꯕ ꯏꯃꯥꯖꯤꯟꯗꯨꯅꯦꯕ꯫ ꯑꯗꯨꯒ ꯃꯤ ꯑꯇꯣꯞꯄ, ꯃꯤ ꯂꯤꯁꯅꯔ ꯈꯨꯗꯤꯡꯃꯛꯅ ꯇꯥꯏꯗꯨ ꯃꯥꯟꯅꯔꯝꯗꯕꯁꯨ ꯌꯥꯏ꯫ ꯑꯗꯣ ꯍꯧꯖꯤꯛ ꯑꯩꯒꯤ ꯏꯃꯥꯖꯤꯅꯦꯁꯟ, ꯑꯩꯅ ꯄꯨꯊꯣꯔꯛꯏꯕ ꯍꯧꯖꯤꯛ ꯁꯤꯒꯤ ꯀꯩꯅꯣꯁꯤꯗꯗꯤ ꯑꯗꯨꯝ ꯃꯌꯥꯝꯒꯤ ꯆꯥꯡ ꯑꯃꯗ ꯑꯗꯨꯝ ꯌꯥꯔꯅꯤ ꯑꯗꯨ ꯈꯜꯂꯦ꯫ ꯑꯗꯣ ꯁꯤꯁꯇꯔꯁꯨ ꯇꯨꯡꯒꯤ ꯄꯨꯟꯁꯤꯗ ꯍꯦꯟꯅ ꯍꯦꯟꯅ ꯃꯥꯏ ꯄꯥꯛꯄ ꯍꯣꯏ, ꯍꯣꯏ꯫ ꯄ꯭ꯔꯣꯗ꯭ꯌꯨꯁꯔ ꯑꯃ ꯑꯣꯏꯕꯤꯌꯨ ꯍꯥꯏꯅ ꯑꯣꯏꯖꯔꯒꯦ꯫ ꯑꯩꯈꯣꯏꯒꯤ ꯃꯥꯏꯀꯩꯗꯒꯤ ꯊꯝꯖꯔꯤ꯫ Thank you. Thank you, thank you.